Yo people, what up, man? So ꯑꯩꯈꯣꯏ ꯉꯁꯤ ꯑꯩꯒꯤ ꯏꯌꯥꯝꯕ ꯑꯦꯛꯁꯄ꯭ꯂꯣꯔꯤꯡ ꯃꯅꯤꯄꯨꯔꯒ ꯊꯦꯡꯅꯔꯦꯀꯣ꯫ ꯏꯌꯥꯝꯕꯁꯦ ꯃꯁꯛ ꯃꯇꯧꯁꯨ ꯌꯥꯝ ꯐꯖꯕ, ꯍꯥꯏꯗꯤ ꯚꯤꯗꯤꯑꯣꯗꯗꯤ ꯐꯖꯔꯒꯗꯤ ꯑꯣꯜꯔꯦꯗꯤ ꯂꯩꯔꯕ꯫ ꯑꯗ ꯑꯩꯅ ꯍꯧꯖꯤꯛ ꯉꯁꯤꯁꯦ ꯍꯛꯊꯦꯡꯅꯅ ꯑꯩꯈꯣꯏꯒꯤ ꯂꯩꯁꯦꯝ ꯁ꯭ꯇꯣꯔꯗ ꯑꯩꯅ ꯀꯣꯟꯇ꯭ꯔꯦꯛ ꯄꯥꯏꯕ ꯖꯒꯥ ꯂꯥꯛꯄꯅꯦꯕ꯫ ꯏꯌꯥꯝꯕꯅ ꯄꯣꯠ ꯑꯃ ꯂꯧꯕ꯭ꯔꯥ ꯏꯌꯥꯝꯕ ꯉꯁꯤꯁꯦ? ꯂꯧꯋꯦ꯫ ꯏꯌꯥꯝꯕꯅ ꯂꯥꯛꯄꯤꯕꯁꯦ ꯍꯥꯏꯅꯤꯡꯉꯥꯏꯗ ꯊꯥꯒꯠꯆꯔꯤ꯫ ꯏꯌꯥꯝꯕ, ꯑꯩꯅ ꯉꯁꯤꯁꯦ ꯊꯦꯡꯅꯕ ꯃꯇꯝꯗ ꯏꯌꯥꯝꯕꯒꯤ ꯁꯛꯁꯦ ꯑꯗꯨꯛꯀꯤ ꯃꯇꯤꯛ ꯐꯖꯕ ꯍꯥꯏꯇꯥꯔꯦ꯫ ꯐꯖꯕꯒꯤ ꯔꯤꯖꯟꯁꯦ ꯑꯝꯇ ꯍꯥꯏꯔꯝꯃꯣ ꯏꯌꯥꯝꯕ꯫ ꯃꯁꯤ ꯃꯤꯠꯌꯦꯡꯅꯅꯦ, ꯅꯨꯡꯁꯤꯅ ꯌꯦꯡꯉꯒꯗꯤ ꯐꯖꯒꯅꯤ꯫ ꯃꯥꯅꯦ꯫ ꯌꯦꯡꯉꯒꯗꯤ, ꯀꯥꯛꯅ ꯌꯦꯡꯉꯒꯗꯤ ꯑꯗꯨꯝ ꯀꯥꯛꯂꯛꯀꯅꯤ꯫ ꯑꯁꯦꯡꯕ ꯋꯥꯐꯝꯅꯦ꯫ ꯊꯤꯅ ꯌꯦꯡꯉꯒꯅ ꯌꯥꯝ ꯊꯤꯕꯅꯦ꯫ ꯑꯗꯨꯅ ꯅꯨꯡꯁꯤꯅ ꯌꯦꯡꯕꯤꯕ, ꯏꯅꯥꯎ ꯃꯌꯥꯝꯅ ꯅꯨꯡꯁꯤꯅ ꯌꯦꯡꯕꯤꯕ, ꯑꯗꯨꯗ ꯐꯖꯕ ꯑꯣꯏꯅ ꯈꯜꯂꯤꯅꯦ꯫ ꯑꯗꯨꯒ ꯀꯥꯛꯅ ꯌꯦꯡꯕ ꯏꯆꯤꯟ ꯏꯅꯥꯎ ꯃꯌꯥꯝꯅꯗꯤ, "ꯑꯁ, ꯀꯥꯛꯑꯦꯍꯦ" ꯍꯥꯏꯔꯝꯗꯣꯏꯅꯦ꯫ ꯑꯗꯨ ꯌꯥꯝ ꯅꯨꯡꯉꯥꯏꯔꯦ ꯏꯌꯥꯝꯕꯅ ꯉꯁꯤ ꯁꯨꯃꯥꯏꯅ ꯐꯤꯂꯝꯁꯨ ꯁꯝꯃꯤꯟꯅꯁꯤ ꯏꯌꯥꯝꯕ ꯌꯥꯒꯗ꯭ꯔꯥ? ꯏꯌꯥꯝꯕ ꯉꯁꯤ ꯊꯦꯡꯅꯃꯤꯟꯅꯔꯦ, ꯌꯥꯝ ꯅꯨꯡꯉꯥꯏ꯫ ꯅꯅꯥꯎꯒꯤꯗꯤ ꯑꯣꯄꯣꯔꯆꯨꯅꯤꯇꯤ ꯑꯃꯅꯤꯀꯣ꯫ ꯏꯌꯥꯝꯕ ꯑꯩꯈꯣꯏ ꯈꯔ ꯃꯇꯦꯡ ꯄꯥꯡꯅ, ꯑꯗꯨꯅ ꯏꯌꯥꯝꯕ ꯅꯣꯡꯃ ꯀꯣꯂꯦꯕ ꯑꯃ ꯇꯧꯃꯤꯟꯅꯁꯦ ꯑꯝꯇ ꯌꯥꯒꯗ꯭ꯔꯣ? ꯌꯥꯏꯌꯦ, ꯌꯥꯏꯌꯦ꯫ ꯑꯗꯣ ꯑꯝꯇ ꯍꯥꯏꯕꯤꯔꯝꯃꯣ, ꯀꯣꯂꯦꯕ ꯇꯧꯔꯅꯤ ꯏꯀꯨꯏ ꯀꯨꯏꯗ꯭ꯔꯤꯉꯩꯗ ꯑꯝꯇꯪ ꯃꯌꯥꯝꯗ ꯍꯥꯏꯕꯤꯔꯝꯃꯣ ꯏꯌꯥꯝꯕ꯫ ꯇꯧꯔꯛꯑꯅꯤ꯫ ꯑꯩ ꯀꯣꯂꯥꯕ ꯍꯥꯏꯁꯤ ꯀꯩꯅꯣ ꯈꯪꯖꯗꯦꯀꯣ꯫ ꯈꯪꯕꯗꯤ ꯈꯪꯗꯦ, ꯑꯗꯣ ꯃꯥꯅ ꯑꯗꯨꯝ ꯍꯥꯏꯔꯒ ꯇꯧꯖꯔꯛꯑꯅꯤ꯫